MM story collection ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯅꯨꯃꯤꯠ ꯃꯇꯨꯡ ꯄꯨꯡ 1 ꯇꯥꯔꯛꯄꯒ ꯏꯔꯣꯏꯅꯅ ꯃꯅꯤꯄꯨꯔꯗ ꯅꯨꯡꯇꯤꯒꯤ ꯐꯣꯡꯕ ꯄꯥꯎꯆꯦꯁꯤꯡꯗꯒꯤ ꯈꯟꯒꯠꯆꯕ ꯃꯔꯨꯑꯣꯏꯕ ꯄꯥꯎ ꯈꯔ ꯃꯤꯌꯥꯝꯗ ꯄꯥꯎꯗꯝꯖꯔꯤ꯫ ꯑꯍꯥꯟꯕꯗ ꯍꯦꯗꯂꯥꯏꯟꯁ ꯄꯤꯖꯔꯤ꯫ UNCꯅ ꯂꯨꯆꯤꯡꯕ ꯅꯥꯒꯥꯒꯤ ꯂꯨꯞ ꯑꯍꯨꯝꯅ ꯄ꯭ꯔꯥꯏꯝ ꯃꯤꯅꯤꯁꯇꯔꯗ ꯋꯥꯀꯠꯈ꯭ꯔꯦ꯫ KAB ꯑꯃꯁꯨꯡ PDFꯅ ꯀꯥꯝꯖꯣꯡ ꯗꯤꯁꯇ꯭ꯔꯤꯛꯇ ꯂꯥꯟꯗꯥꯔꯛꯄꯗ SoOꯒꯤ ꯀꯥꯗꯔꯁꯤꯡꯅ ꯃꯇꯦꯡ ꯄꯥꯡꯂꯦ, UNC꯫ ꯄ꯭ꯔꯣꯛꯁꯤ ꯋꯥꯔ ꯆꯠꯊꯗꯦ ꯍꯥꯏꯔꯒꯗꯤ ꯅꯦꯁꯅꯦꯜ ꯁꯦꯀ꯭ꯌꯨꯔꯤꯇꯤ ꯊ꯭ꯔꯦꯠ ꯑꯣꯏꯔꯕ꯭ꯔꯥ, YK ꯙꯤꯔꯦꯟ꯫ ꯃꯤꯔꯦꯞꯁꯤꯡꯗꯒꯤ ꯁꯦꯟ ꯅꯤꯕꯤꯒꯅꯨ, ꯃꯥꯏꯑꯣꯟ꯫ ꯃꯃꯥ ꯑꯣꯏꯕꯤ ꯀꯌꯥꯅ ꯁꯤꯕ ꯀꯤꯗꯅ ꯑꯀꯟꯕ ꯈꯣꯡꯖꯪ ꯆꯪꯁꯤꯜꯂꯛꯀꯅꯤ, ꯄꯣꯏꯔꯩ ꯏꯇꯥ꯫ ꯃꯅꯤꯄꯨꯔꯁꯤ ꯍꯧꯖꯤꯛ ꯂꯣꯒꯤ ꯃꯤꯠꯌꯦꯡꯗ ꯑꯃꯠꯇ ꯑꯣꯏꯅ ꯎꯔꯕꯁꯨ ꯁꯔꯨꯛ ꯑꯍꯨꯝ ꯊꯣꯛꯅ ꯀꯥꯏꯔꯕꯅꯤ, ꯑꯣ ꯖꯣꯏ꯫ ꯕꯤꯖꯣꯏ ꯆꯟꯗ꯭ꯔꯁꯦꯈꯔ ꯇꯥꯃꯤꯜ ꯅꯥꯗꯨꯒꯤ CM ꯑꯣꯏꯅ ꯋꯥꯁꯛ ꯂꯧꯈ꯭ꯔꯦ꯫ ꯑꯣꯏꯊꯣꯛꯂꯣꯏꯗꯕꯗ ꯋꯥꯁꯛꯇꯨꯅ ꯃꯤꯌꯥꯝꯗ ꯅꯝꯊꯥꯛ ꯇꯧꯔꯣꯏ꯫ ꯑꯃꯨꯛ ꯍꯟꯅ ꯄꯥꯎ ꯁꯟꯗꯣꯛꯅ ꯄꯤꯖꯔꯤ꯫ UNCꯅ ꯂꯨꯆꯤꯡꯕ ꯅꯥꯒꯥꯒꯤ ꯂꯨꯞ ꯑꯍꯨꯝꯅ ꯄ꯭ꯔꯥꯏꯝ ꯃꯤꯅꯤꯁꯇꯔꯗ ꯋꯥꯀꯠꯈ꯭ꯔꯦ꯫ KNB ꯑꯃꯁꯨꯡ PDFꯅ ꯀꯥꯝꯖꯣꯡ ꯗꯤꯁꯇ꯭ꯔꯤꯛꯇ ꯂꯥꯟꯗꯥꯔꯛꯄꯗ SoOꯒꯤ ꯀꯥꯗꯔꯁꯤꯡꯅ ꯃꯇꯦꯡ ꯄꯥꯡꯂꯦ, UNC꯫ ꯃꯃꯥꯡ ꯊꯥꯒꯤ 18ꯗ TM ꯀꯥꯁꯣꯝꯗ ꯀꯨꯀꯤ ꯇꯦꯔꯣꯔꯤꯁꯁꯤꯡꯅ ꯑꯦꯝꯕꯨꯁ ꯇꯧꯗꯨꯅ ꯇꯥꯡꯈꯨꯜ ꯃꯤꯆꯝ ꯑꯅꯤ ꯍꯥꯠꯈ꯭ꯔꯕ ꯃꯇꯨꯡ ꯊꯥ ꯑꯁꯤꯒꯤ 7ꯀꯤ ꯑꯌꯨꯛ ꯃ꯭ꯌꯥꯟꯃꯥꯔꯔꯣꯝꯗꯒꯤ ꯉꯝꯈꯩ ꯂꯥꯟꯁꯤꯜꯂꯛꯄ KNB ꯑꯃꯁꯨꯡ PDFꯅ ꯀꯥꯝꯖꯣꯡ ꯗꯤꯁꯇ꯭ꯔꯤꯛꯀꯤ ꯂꯝꯂꯤ ꯋꯥꯡꯂꯤ ꯑꯃꯁꯨꯡ Z ꯆꯣꯔꯣ ꯈꯨꯟꯗ ꯂꯥꯟꯗꯥꯗꯨꯅ ꯌꯨꯝ ꯀꯌꯥ, ꯒꯥꯔꯤ ꯀꯌꯥ ꯃꯩ ꯊꯥꯔꯝꯕ ꯑꯃꯁꯨꯡ ꯈꯨꯟꯖꯥꯁꯤꯡ ꯐꯥꯗꯨꯅ ꯄꯨꯕꯗ ꯅꯠꯇꯅ ꯒꯥꯔꯤ ꯑꯃꯁꯨꯡ ꯄꯣꯠ ꯆꯩ ꯀꯌꯥꯁꯨ ꯃꯨꯟꯗꯨꯅ ꯄꯨꯈꯤꯕ ꯊꯧꯗꯣꯛ ꯊꯣꯛꯈ꯭ꯔꯕ ꯃꯇꯨꯡ, UNCꯅ ꯂꯨꯆꯤꯡꯕ ꯅꯥꯒꯥꯒꯤ ꯂꯨꯞ ꯑꯍꯨꯝꯅ ꯄꯨꯟꯅ ꯈꯨꯌꯦꯛ ꯄꯤꯗꯨꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯃꯦꯃꯣꯔꯦꯟꯗꯝ ꯑꯃ ꯄꯤꯁꯤꯟꯈ꯭ꯔꯦ꯫ ꯃꯦꯃꯣꯔꯦꯟꯗꯝ ꯑꯁꯤ ꯌꯨꯅꯥꯏꯇꯦꯗ ꯅꯥꯒꯥ ꯀꯥꯎꯟꯁꯤꯜꯒꯤ ꯄ꯭ꯔꯁꯤꯗꯦꯟꯠ NG ꯂꯣꯔꯍꯣꯛ, ꯅꯥꯒꯥ ꯋꯤꯃꯦꯟꯁ ꯌꯨꯅꯤꯌꯟꯒꯤ ꯄ꯭ꯔꯁꯤꯗꯦꯟꯠ ꯄ꯭ꯔꯤꯁꯤꯂꯥ ꯊꯨꯏꯃꯥꯏ ꯑꯃꯁꯨꯡ ꯑꯟꯁꯝꯒꯤ ꯄ꯭ꯔꯁꯤꯗꯦꯟꯠ TH ꯑꯪꯊꯦꯡꯁꯥꯡ ꯃꯔꯤꯡꯅ ꯄꯨꯟꯅ ꯈꯨꯌꯦꯛ ꯄꯤꯕꯅꯤ꯫ ꯅꯥꯒꯥꯒꯤ ꯂꯨꯞ ꯑꯍꯨꯝꯅ ꯄ꯭ꯔꯥꯏꯝ ꯃꯤꯅꯤꯁꯇꯔꯗ ꯄꯤꯁꯤꯟꯈꯤꯕ ꯃꯦꯃꯣꯔꯦꯟꯗꯝ ꯑꯗꯨꯗ ꯐꯣꯡꯗꯣꯛꯈꯤꯕ ꯋꯥꯐꯝꯁꯤꯡꯒꯤ ꯃꯅꯨꯡꯗ ꯀꯥꯝꯖꯣꯡ ꯗꯤꯁꯇ꯭ꯔꯤꯛꯀꯤ ꯈꯨꯟ ꯑꯍꯨꯝ KAB ꯑꯃꯁꯨꯡ PDFꯅ ꯆꯠꯊꯈꯤꯕ ꯑꯦꯇꯦꯛ ꯑꯗꯨꯗ SoOꯒꯤ ꯀꯥꯗꯔꯁꯤꯡꯅ ꯃꯇꯦꯡ ꯄꯥꯡꯉꯤ꯫ ꯃꯔꯝ ꯑꯁꯤꯅ ꯅꯥꯒꯥ ꯑꯦꯔꯤꯌꯥꯗꯒꯤ SoOꯒꯤ ꯀꯥꯗꯔꯁꯤꯡ ꯂꯧꯊꯣꯛꯀꯗꯕꯅꯤ꯫ ꯃꯈꯣꯏꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯗ ꯅꯥꯒꯥꯒꯤ ꯑꯦꯟꯁꯦꯁꯇ꯭ꯔꯦꯜ ꯇꯦꯔꯤꯇꯣꯔꯤ ꯁꯣꯛꯄ ꯌꯥꯔꯣꯏ ꯑꯃꯁꯨꯡ ꯃꯅꯤꯄꯨꯔꯒꯤ ꯍꯥꯏꯋꯦꯁꯤꯡꯗ ꯃꯍꯧꯁꯥ ꯑꯣꯏꯅ ꯐ꯭ꯔꯤ ꯃꯨꯚꯃꯦꯟꯠ ꯌꯥꯍꯟꯕꯒ ꯂꯣꯏꯅꯅ ꯑꯀꯛꯅꯕ ꯃꯇꯝꯒꯤ ꯃꯅꯨꯡꯗ ꯀꯥꯝꯖꯣꯡꯗ ꯊꯣꯛꯈꯤꯕ ꯊꯧꯗꯣꯛ ꯑꯗꯨꯒꯤ ꯃꯇꯥꯡ ꯌꯥꯎꯅ ꯁꯦꯀ꯭ꯌꯨꯔꯤꯇꯤꯒꯤ ꯃꯥꯏꯀꯩꯗꯒꯤ ꯂꯩꯈꯤꯕ ꯑꯍꯣꯕꯁꯤꯡ ꯊꯤꯗꯣꯛꯅꯕ ꯖꯨꯗꯤꯁꯤꯌꯦꯜ ꯏꯟꯀ꯭ꯋꯥꯔꯤ ꯆꯠꯊꯒꯗꯕꯅꯤ ꯍꯥꯏꯕꯁꯤꯅꯤ꯫ ꯅꯥꯒꯥ ꯂꯨꯞ ꯑꯍꯨꯝꯒꯤ ꯂꯨꯆꯤꯡꯕꯁꯤꯡꯅ ꯈꯨꯌꯦꯛ ꯄꯤꯕ ꯃꯦꯃꯣꯔꯦꯟꯗꯝ ꯑꯁꯤꯗ ꯀꯥꯝꯖꯣꯡ ꯗꯤꯁꯇ꯭ꯔꯤꯛꯀꯤ ꯊꯧꯗꯣꯛ ꯑꯁꯤ ꯄ꯭ꯔꯥꯏꯝ ꯃꯤꯅꯤꯁꯇꯔꯅ ꯑꯊꯨꯕ ꯃꯇꯝꯗ ꯍꯛꯊꯦꯡꯅꯅ ꯃꯤꯠꯌꯦꯡ ꯆꯪꯒꯗꯕꯅꯤ ꯑꯃꯁꯨꯡ ꯅꯣꯔꯠ ꯏꯁ ꯁ꯭ꯇꯦꯠꯁꯤꯡꯗ ꯍꯤꯜ ꯗꯤꯁꯇ꯭ꯔꯤꯛꯁꯤꯡꯗ ꯂꯩꯕ ꯅꯥꯒꯥ ꯈꯨꯟꯁꯤꯡꯗ ꯃꯈꯥ ꯇꯥꯅ ꯑꯁꯤꯒꯨꯝꯕ ꯃꯈꯜꯒꯤ ꯊꯧꯗꯣꯛ ꯑꯃꯁꯨꯡ ꯇꯦꯔꯤꯇꯣꯔꯤꯌꯦꯜ ꯑꯦꯒ꯭ꯔꯦꯁꯟ ꯊꯣꯛꯍꯜꯂꯣꯏꯗꯕꯅꯤ ꯍꯥꯏꯔꯤ꯫ ꯗꯤꯃꯥꯟꯁꯤꯡ ꯑꯁꯤꯒꯤ ꯃꯊꯛꯇ ꯏꯪ ꯀꯨꯝꯖꯥ 2015ꯗ NSCN-IMꯒ ꯏꯟꯗꯤꯌꯥ ꯂꯩꯉꯥꯛꯀꯤ ꯃꯔꯛꯇ ꯈꯨꯌꯦꯛ ꯄꯤꯅꯈꯤꯕ ꯐ꯭ꯔꯦꯝꯋꯥꯔꯛ ꯑꯦꯒ꯭ꯔꯤꯃꯦꯟꯗ ꯌꯥꯎꯕ ꯋꯥꯔꯣꯜꯁꯤꯡ ꯌꯨꯅꯤꯌꯟ ꯂꯩꯉꯥꯛꯅ ꯉꯥꯛꯅ ꯆꯠꯇ꯭ꯔꯦ ꯍꯥꯏꯔꯗꯨꯅ ꯐ꯭ꯔꯦꯝꯋꯥꯔꯛ ꯑꯦꯒ꯭ꯔꯤꯃꯦꯟ ꯑꯗꯨꯅ ꯅꯥꯒꯥꯒꯤ ꯇꯣꯞ ꯇꯣꯞꯄ ꯄꯨꯋꯥꯔꯤ ꯑꯃꯁꯨꯡ ꯄꯣꯂꯤꯇꯤꯀꯦꯜ ꯔꯥꯏꯠꯁꯤꯡ ꯃꯌꯦꯛ ꯁꯦꯡꯅ ꯄꯜꯂꯤꯕꯅꯤ꯫ ꯀꯟꯁꯇꯤꯇ꯭ꯌꯨꯑꯦꯟꯁꯤ ꯑꯥꯔꯇꯤꯀꯜ ꯅꯝꯕꯔ 355ꯀꯤ ꯃꯈꯥꯗ ꯑꯦꯛꯁꯇꯔꯅꯦꯜ ꯑꯦꯒ꯭ꯔꯦꯁꯟꯒꯤ ꯊꯧꯑꯣꯡꯁꯤꯡ ꯑꯊꯤꯡꯕ ꯄꯤꯗꯨꯅ ꯁ꯭ꯇꯦꯠꯁꯤꯡꯕꯨ ꯉꯥꯛ ꯁꯦꯟꯅꯕ ꯊꯕꯛ ꯂꯧꯈꯠꯀꯗꯕꯅꯤ ꯍꯥꯏꯅꯁꯨ ꯋꯥꯀꯠꯈꯤ꯫ ꯄ꯭ꯔꯣꯛꯁꯤ ꯋꯥꯔ ꯆꯠꯊꯗꯦ ꯍꯥꯏꯔꯒꯗꯤ ꯅꯦꯁꯅꯦꯜ ꯁꯦꯀ꯭ꯌꯨꯔꯤꯇꯤ ꯐꯦꯜ ꯑꯣꯏꯔꯕ꯭ꯔꯥ? YK ꯙꯤꯔꯦꯟ꯫ ꯀꯥꯝꯖꯣꯡ ꯗꯤꯁꯇ꯭ꯔꯤꯛꯀꯤ Z ꯆꯣꯔꯣ ꯑꯃꯁꯨꯡ ꯂꯝꯂꯤꯟꯅꯆꯤꯡꯕ ꯈꯨꯟꯁꯤꯡꯗ KNA-B ꯌꯨꯝ ꯃꯩ ꯊꯥꯗꯣꯛꯈꯤꯕ, ꯅꯣꯡꯃꯩ ꯀꯥꯞꯁꯤꯟꯈꯤꯕ ꯊꯧꯑꯣꯡꯁꯤꯡ ꯑꯁꯤ ꯑꯦꯛꯁꯇꯔꯅꯦꯜ ꯑꯦꯒ꯭ꯔꯦꯁꯟꯅꯤ ꯍꯥꯏꯒꯗꯧꯔꯤꯕ꯭ꯔꯥ, ꯅꯠꯇ꯭ꯔꯒ ꯏꯟꯗꯤꯌꯥ ꯂꯩꯉꯥꯛꯅ ꯁꯤꯖꯤꯟꯅꯕ ꯄ꯭ꯔꯣꯛꯁꯤ ꯂꯥꯟꯃꯤꯅꯤ, ꯃꯤꯆꯝ ꯃꯤꯌꯥꯝꯗ ꯂꯥꯟꯗꯥꯔꯛꯄꯅꯤ ꯍꯥꯏꯒꯗ꯭ꯔꯥ ꯍꯥꯏꯕ ꯋꯥꯍꯪ ꯍꯪꯅꯗꯨꯅ ꯊꯧꯗꯣꯛ ꯑꯁꯤ ꯊꯣꯛꯅꯕ ꯐꯥꯎꯕꯗ ꯁꯦꯀ꯭ꯌꯨꯔꯤꯇꯤ ꯐꯣꯔꯁꯁꯤꯡꯅ ꯀꯔꯤꯃꯠꯇ ꯇꯧꯕ ꯉꯝꯗꯕ ꯍꯥꯏꯕꯁꯤ ꯄ꯭ꯔꯣꯛꯁꯤ ꯋꯥꯔ ꯅꯠꯇꯦ ꯍꯥꯏꯔꯒꯗꯤ ꯅꯦꯁꯅꯦꯜ ꯁꯦꯀ꯭ꯌꯨꯔꯤꯇꯤ ꯐꯦꯜ ꯑꯣꯏꯔꯕ꯭ꯔꯥ ꯍꯥꯏꯅ ꯀꯣꯀꯣꯃꯤ ꯀꯟꯚꯤꯅꯔ YK ꯙꯤꯔꯦꯟꯅ ꯍꯪꯈ꯭ꯔꯦ꯫ ꯋꯥꯍꯪ ꯑꯁꯤ ꯅꯣꯡꯆꯨꯞ ꯏꯝꯐꯥꯜ ꯄꯂꯦꯝ ꯏꯃꯥ ꯑꯄꯨꯟꯕ ꯂꯨꯞ ꯅꯤꯄꯥꯟ ꯁꯥꯐꯣꯡꯈꯤꯕꯒꯤ ꯎꯔꯤꯄꯣꯛ ꯃꯆꯤꯟ ꯈ꯭ꯋꯥꯏ ꯕ꯭ꯔꯍ꯭ꯃꯥꯒꯤ ꯀꯝꯃꯨꯅꯤꯇꯤ ꯍꯣꯜꯗ ꯄꯥꯡꯊꯣꯛꯈꯤꯕ 12ꯁꯨꯕ ꯃꯄꯣꯛ ꯀꯨꯝꯑꯣꯟꯒꯤ ꯊꯧꯔꯝꯗ ꯃꯤꯐꯝꯂꯣꯏ ꯑꯣꯏꯅ ꯁꯔꯨꯛ ꯌꯥꯗꯨꯅ ꯃꯍꯥꯛꯅ ꯍꯪꯈꯤꯕꯅꯤ꯫ ꯋꯥꯍꯪꯁꯤꯡ ꯑꯁꯤꯒ ꯂꯣꯏꯅꯅ YK ꯙꯤꯔꯦꯟꯅ ꯃꯈꯥ ꯇꯥꯅ ꯍꯥꯏ, ꯀꯥꯝꯖꯣꯡ ꯗꯤꯁꯇ꯭ꯔꯤꯛꯀꯤ ꯊꯧꯗꯣꯛꯇ ꯅꯨꯄꯤ ꯑꯃ ꯐꯥꯔꯒ ꯄꯨꯔꯨꯕꯗꯨ ꯔꯦꯁꯀ꯭ꯌꯨ ꯇꯧꯕ ꯉꯝꯂꯦ ꯍꯥꯏꯅ ARꯅ ꯑꯏꯕ ꯆꯦꯔꯣꯜ ꯊꯣꯔꯛꯏ꯫ ꯃꯤ ꯑꯃꯒꯤ ꯄꯨꯟꯁꯤ ꯀꯟꯕꯗꯤ ꯌꯥꯝꯅ ꯂꯨꯔꯤ ꯍꯥꯏꯗꯨꯅ ꯃꯤꯗꯤꯌꯥꯗ ꯐꯣꯡꯗꯣꯛꯄ ꯉꯝꯂꯤꯕꯁꯤ ꯌꯥꯝꯅ ꯐꯩ, ꯑꯗꯨꯕꯨ ꯈꯨꯟ ꯑꯗꯨꯒꯤ ꯈꯨꯟꯖꯥꯁꯤꯡꯒꯤ ꯌꯨꯝꯁꯤꯡ ꯃꯩ ꯊꯥꯗꯣꯛꯈꯤꯕ, ꯈꯨꯟꯖꯥ ꯀꯌꯥ ꯂꯥꯟꯖꯦꯟꯍꯟꯕꯒꯤ ꯍꯧꯖꯤꯛ ꯐꯥꯎꯕꯗ ꯃꯁꯥꯒꯤ ꯌꯨꯝꯗ ꯍꯟꯖꯤꯟꯕ ꯉꯝꯗ꯭ꯔꯤ ꯍꯥꯏꯈꯤ꯫ ꯈꯨꯟꯖꯥꯁꯤꯡꯒꯤ ꯌꯨꯝꯁꯤꯡ ꯃꯩ ꯊꯥꯗꯣꯛꯄ ꯃꯇꯝꯗ ꯁꯦꯀ꯭ꯌꯨꯔꯤꯇꯤ ꯐꯣꯔꯁꯁꯤꯡ ꯀꯗꯥꯏꯗ ꯂꯩꯕꯒꯦ ꯍꯥꯏꯕꯁꯤ ꯃꯤꯌꯥꯝ ꯑꯃꯗꯤ ꯀꯣꯀꯣꯃꯤꯒꯤ ꯋꯥꯍꯪꯅꯤ꯫ ꯁꯦꯟꯇ꯭ꯔꯦꯜ ꯐꯣꯔꯁꯀꯤ ꯄꯥꯔꯁꯣꯅꯦꯜ ꯂꯤꯁꯤꯡ ꯂꯤꯁꯤꯡꯒꯤ ꯃꯊꯛꯇ ꯂꯩꯔꯒ ꯃ꯭ꯌꯥꯟꯃꯥꯔꯗꯒꯤ ꯉꯝꯈꯩ ꯂꯥꯟꯁꯤꯜꯂꯛꯇꯨꯅ ꯈꯨꯠꯂꯥꯏ ꯄꯥꯏꯕ ꯇꯦꯔꯣꯔꯤꯁ ꯈꯔꯅ ꯌꯨꯝ ꯀꯩ ꯃꯩ ꯊꯥꯗꯣꯛꯅꯕ ꯑꯃꯁꯨꯡ ꯃꯤ ꯐꯥꯕ ꯉꯝꯍꯜꯂꯤ ꯍꯥꯏꯈꯤ꯫ ꯃꯁꯤꯅ ꯇꯥꯛꯄꯗꯤ ꯄ꯭ꯔꯣꯛꯁꯤ ꯂꯥꯟꯃꯤꯅ ꯌꯦꯜꯍꯧꯃꯤꯁꯤꯡ ꯅꯝꯊꯅꯕ ꯆꯠꯊꯔꯛꯄ ꯊꯧꯑꯣꯡꯅꯤ ꯍꯥꯏꯕꯁꯤ ꯇꯁꯦꯡ ꯇꯁꯦꯡꯂꯦ꯫ ꯎꯈ꯭ꯔꯨꯜ ꯗꯤꯁꯇ꯭ꯔꯤꯛꯀꯤ ꯇꯥꯡꯈꯨꯜ ꯏꯆꯤꯟ ꯏꯅꯥꯎꯁꯤꯡꯗ KNA-Bꯅ ꯆꯠꯊꯔꯛꯈꯤꯕ ꯑꯦꯇꯦꯛ ꯑꯁꯤꯅ ꯍꯦꯟꯅ ꯃꯌꯦꯛ ꯁꯦꯡꯅ ꯍꯥꯏꯈꯤ꯫ ꯑꯩꯈꯣꯏ ꯆꯍꯤ 3 ꯍꯦꯟꯅ ꯋꯥꯔꯛꯂꯕꯅꯤꯅ ꯇꯧꯍꯟꯅꯤꯡꯕ ꯀꯌꯥ ꯇꯧꯕ ꯉꯝꯂꯛꯇꯕꯗꯒꯤ ꯑꯃꯒ ꯑꯃꯒ ꯊꯥꯖꯅꯗꯕ ꯃꯤꯁꯑꯟꯗꯔꯁꯇꯦꯟꯗꯤꯡ ꯊꯣꯔꯛꯄꯁꯨ ꯌꯥꯎꯅꯔꯦ꯫ ꯆꯪꯁꯤꯜꯂꯤꯕ ꯈꯣꯡꯖꯪ ꯀꯌꯥ ꯂꯥꯟꯅ ꯆꯠꯈꯤꯒꯗꯕ ꯃꯑꯣꯡ ꯑꯣꯏꯅ ꯎꯔꯛꯄꯁꯤꯅ ꯑꯩꯈꯣꯏ ꯈꯖꯤꯛꯇꯪ ꯈꯟꯊꯕꯒꯤ ꯇꯉꯥꯏꯐꯗꯕ ꯂꯩꯕ꯭ꯔꯥ ꯈꯜꯂꯤ꯫ ꯍꯧꯖꯤꯛ ꯊꯦꯡꯅꯔꯤꯕ ꯂꯥꯟ ꯑꯁꯤ ꯑꯔꯥꯏꯕ ꯅꯠꯇꯦ, ꯄꯣꯂꯤꯁꯤ ꯑꯃꯒꯤ ꯃꯈꯥꯗ ꯁꯤꯁꯇꯦꯝ ꯂꯥꯏꯅ ꯆꯠꯊꯔꯛꯄꯅꯤ, ꯀꯥꯡꯂꯨꯞ ꯑꯃꯗ ꯇꯣꯡꯁꯤꯜꯂꯒ ꯊꯑꯣꯏꯅ ꯆꯠꯊꯔꯛꯄ ꯂꯥꯟꯅꯤ ꯍꯥꯏꯈꯤ꯫ ꯃꯔꯝ ꯑꯁꯤꯅ ꯄꯨꯛꯅꯤꯡ ꯋꯥꯈꯜ ꯐꯥꯊꯔꯒ ꯀꯗꯣꯝꯗ ꯆꯠꯀꯅꯤ ꯍꯥꯏꯕꯁꯤ ꯌꯦꯡꯒꯗꯕꯅꯤ꯫ ꯍꯥꯟꯅ ꯀꯨꯀꯤ ꯑꯃꯁꯨꯡ ꯃꯤꯇꯩꯒꯤ ꯃꯔꯛꯇ ꯊꯣꯛꯄ ꯑꯣꯏꯅ ꯎꯍꯜꯂꯝꯕꯅꯤ꯫ ꯉꯁꯤ ꯂꯤꯄꯥꯟꯒꯤ 12ꯁꯨꯕ ꯃꯄꯣꯛ ꯀꯨꯝꯑꯣꯟ ꯊꯧꯔꯝꯗ ꯏꯃꯥꯒꯤ ꯅꯨꯃꯤꯠꯁꯨ ꯑꯣꯏꯕꯅꯤꯅ ꯏꯃꯥꯁꯤꯡꯒꯤꯗꯃꯛ ꯊꯧꯅꯤꯖꯔꯤ ꯍꯥꯏꯈꯤ꯫ ꯊꯧꯔꯝ ꯑꯁꯤꯗ ꯁꯔꯨꯛ ꯌꯥꯈꯤꯕ Campaign for Just and Fair Delimitationꯒꯤ ꯁꯨꯅꯤꯜ ꯀꯔꯥꯝꯅ ꯍꯥꯏ, ꯍꯧꯖꯤꯛ ꯆꯍꯤ 3 ꯍꯦꯟꯅ ꯂꯥꯟ ꯇꯧꯔꯛꯄꯗꯒꯤ ꯆꯤꯡꯒ ꯇꯝꯒ ꯆꯪꯅꯕ ꯌꯥꯗ꯭ꯔꯤ꯫ ꯀꯨꯀꯤꯅ ꯇꯥꯟꯕ ꯁꯦꯄꯔꯦꯠ ꯑꯦꯗꯃꯤꯅꯤꯁꯇ꯭ꯔꯦꯁꯟ ꯄꯤꯕꯒ ꯆꯞ ꯃꯥꯟꯅ ꯂꯩꯔꯤ꯫ ꯀꯨꯀꯤꯁꯤꯡꯅ ꯄꯥꯝꯂꯤꯕꯁꯤ ꯃꯤꯇꯩꯒ ꯃꯔꯤ ꯂꯩꯅꯗꯕꯅꯤ꯫ ꯂꯥꯏꯔꯤꯛ ꯂꯥꯏꯁꯨ ꯇꯝꯕꯗ ꯐꯥꯎꯕꯗ ꯆꯤꯡ ꯇꯝ ꯈꯥꯏꯗꯣꯛꯅꯔꯦ ꯍꯥꯏꯈꯤ꯫ ꯑꯅꯧꯕ ꯂꯩꯉꯥꯛ ꯁꯦꯝꯂꯛꯄ ꯂꯦꯝꯆꯥ ꯀ꯭ꯌꯨꯒꯦꯟꯕꯨ ꯗꯤꯄꯨꯇꯤ ꯆꯤꯐ ꯃꯤꯅꯤꯁꯇꯔ ꯐꯝ ꯄꯤꯔꯤ꯫ ꯂꯩꯉꯥꯛ ꯑꯁꯤꯗ ꯀꯥꯡꯂꯨꯞ ꯐꯨꯔꯨꯞꯀꯤ ꯃꯤꯍꯨꯠꯁꯤꯡ ꯌꯥꯎꯍꯟꯗꯨꯅ ꯁꯦꯝꯂꯛꯂꯕꯁꯨ ꯂꯥꯟꯗꯤ ꯂꯦꯞꯇ꯭ꯔꯤ꯫ ꯃꯔꯝ ꯑꯁꯤꯅ ꯂꯣꯅ ꯌꯥꯗ꯭ꯔꯕꯁꯨ ꯂꯣꯅ ꯈꯥꯏꯗꯣꯛꯅꯔꯕ꯭ꯔꯥ ꯍꯥꯏꯕꯒꯤ ꯋꯥꯐꯝ ꯂꯥꯛꯂꯦ꯫ ꯃꯅꯤꯄꯨꯔꯒꯤ ꯄꯨꯋꯥꯔꯤ ꯑꯃꯗꯤ ꯑꯄꯨꯟꯕꯒꯤ ꯁꯛꯇꯝ ꯃꯤꯇꯩꯁꯤꯡꯅ ꯁꯥꯒꯠꯂꯛꯄꯅꯤ꯫ ꯍꯧꯖꯤꯛꯇꯤ KLBꯅ ꯐꯥꯎꯕ ꯂꯥꯟꯗꯥꯔꯛꯂꯕꯅꯤꯅ ꯃꯤꯇꯣꯞ ꯈꯟꯗꯣꯛꯇꯕ ꯌꯥꯔꯔꯣꯏ꯫ NRC ꯆꯠꯍꯟꯗꯕ ꯍꯥꯏꯕꯁꯤ ꯂꯣꯒꯤ ꯃꯇꯨꯡ ꯏꯟꯅ ꯇꯧꯒꯗꯕꯅꯤ꯫ ꯃꯤꯍꯥꯠ ꯃꯤꯄꯨꯟ ꯊꯣꯛꯍꯜꯂꯒ ꯗꯤꯃꯥꯟ ꯑꯁꯤ ꯇꯥꯟꯒꯗꯕ ꯅꯠꯇꯦ꯫ ꯏꯪ ꯀꯨꯝꯖꯥ 1951ꯒꯤ ꯃꯇꯥꯡꯗ ꯃꯅꯤꯄꯨꯔꯗ ꯆꯪꯂꯛꯄꯁꯤꯡ ꯃꯤꯇꯣꯞ ꯑꯣꯏꯒꯗꯕꯅꯤ ꯍꯥꯏꯈꯤ꯫ ꯊꯧꯔꯝꯒꯤ ꯋꯥꯔꯣꯜ ꯊꯝꯂꯗꯨꯅ ꯂꯤꯄꯥꯟꯒꯤ ꯖꯦꯅꯔꯦꯜ ꯁꯦꯀ꯭ꯔꯦꯇꯔꯤ S ꯁꯥꯟꯇꯤ ꯂꯩꯃꯅ ꯍꯥꯏ, ꯈꯨꯟꯅꯥꯏ ꯆꯥꯎꯈꯠꯅꯕ ꯑꯃꯗꯤ ꯑꯄꯨꯟꯕ ꯑꯣꯏꯍꯟꯅꯕ ꯀꯨꯝꯖꯥ 2015 ꯃꯦ 10ꯗ ꯂꯤꯄꯥꯟꯕꯨ ꯏꯃꯥꯁꯤꯡꯅ ꯁꯥꯐꯣꯡꯈꯤꯕꯅꯤ꯫ ꯈꯨꯠꯂꯥꯏꯂꯣꯟ, ꯁꯦꯟꯃꯤꯠꯂꯣꯟ ꯑꯃꯗꯤ ꯅꯨꯄꯤꯁꯤꯡꯒꯤ ꯍꯛ ꯀꯟꯖꯅꯕ ꯏꯃꯥꯁꯤꯡꯅ ꯊꯧꯗꯥꯡ ꯂꯧꯔꯛꯄꯅꯤ꯫ ꯃꯅꯤꯄꯨꯔ ꯑꯁꯤ ꯃꯀꯣꯛ ꯃꯔꯨ ꯄꯥꯟꯗꯕ ꯐꯤꯕꯝꯗ ꯂꯩꯕꯅꯤꯅ ꯁꯦꯟꯃꯤꯠꯂꯣꯟꯁꯨ ꯁꯣꯠꯊꯔꯦ꯫ ꯏꯁꯨꯅ ꯊꯜꯂꯕ ꯏꯔꯝꯗꯝ ꯑꯣꯏꯍꯟꯗꯨꯅ ꯃꯤꯀꯞ ꯃꯤꯔꯥꯎꯈꯣꯟꯅ ꯊꯜꯂꯦ ꯍꯥꯏꯈꯤ꯫ ꯊꯧꯔꯝ ꯑꯁꯤꯗ ꯂꯤꯄꯥꯟꯒꯤ ꯄ꯭ꯔꯁꯤꯗꯦꯟꯠ KH ꯏꯕꯣꯌꯥꯏꯃ, ꯅꯨꯄꯤ ꯁꯃꯥꯖꯒꯤ ꯄ꯭ꯔꯁꯤꯗꯦꯟꯠ TH ꯔꯥꯝꯅꯤ, ꯑꯝꯀꯤꯟꯒꯤ ꯑꯦꯗꯚꯥꯏꯖꯔ KH ꯑꯅꯟꯗꯤ ꯑꯃꯗꯤ ꯄ꯭ꯔꯁꯤꯗꯦꯟꯠ N ꯉꯥꯟꯕꯤ, ꯅꯣꯡꯄꯣꯛ ꯂꯩꯉꯥꯛ ꯑꯄꯨꯟꯕ ꯅꯨꯄꯤ ꯂꯨꯞꯀꯤ ꯄ꯭ꯔꯁꯤꯗꯦꯟꯠ Y ꯃꯦꯃ, ꯇꯃꯤ ꯆꯤꯡꯃꯤ ꯄ꯭ꯔꯁꯤꯗꯦꯟꯠ Y ꯃꯣꯃꯣꯟ, ꯑꯅꯨꯟꯒꯤ ꯄ꯭ꯔꯁꯤꯗꯦꯟꯠ N Pramod, Thoubal ꯏꯃꯥꯒꯤ ꯄ꯭ꯔꯁꯤꯗꯦꯟꯠ KH ꯃꯦꯃ, ꯂꯩꯃꯀꯣꯟꯒꯤ ꯄ꯭ꯔꯁꯤꯗꯦꯟꯠ MC Rita ꯑꯃꯁꯨꯡ ꯏꯆꯟꯒꯤ ꯄ꯭ꯔꯁꯤꯗꯦꯟꯠ ꯄꯤꯃꯤꯇꯥꯁꯨ ꯃꯤꯐꯝꯂꯣꯏ ꯑꯣꯏꯅ ꯁꯔꯨꯛ ꯌꯥꯈꯤ꯫ ꯃꯤꯔꯦꯞꯁꯤꯡꯗꯒꯤ ꯁꯦꯟ ꯅꯤꯕꯤꯒꯅꯨ, ꯃꯥꯌꯣꯟ꯫ ꯃꯅꯤꯄꯨꯔꯗ ꯄꯥꯡꯊꯣꯛꯄ ꯃꯤꯈꯜꯁꯤꯡ ꯑꯁꯤ ꯀꯔꯤꯅꯣ ꯑꯃꯁꯨꯡ ꯃꯤꯈꯜꯁꯤꯡ ꯑꯁꯤꯗ ꯃꯤꯌꯥꯝꯅ ꯀꯔꯤ ꯀꯔꯝꯕ ꯊꯧꯗꯥꯡ ꯂꯧꯒꯗꯒꯦ ꯍꯥꯏꯕꯒꯤ ꯃꯇꯥꯡꯗ ꯑꯀꯟꯕ ꯀꯦꯝꯄꯦꯟ ꯆꯠꯊꯔꯛꯂꯤꯕ ꯃꯅꯤꯄꯨꯔ ꯌꯨꯊ ꯂꯤꯒ ꯃꯥꯌꯣꯟꯅ ꯃꯊꯪ ꯆꯍꯤꯒꯤꯗ ꯄꯥꯡꯊꯣꯛꯐꯝ ꯊꯣꯛꯂꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 13ꯁꯨꯕ ꯏꯂꯦꯛꯁꯟꯒ ꯃꯔꯤ ꯂꯩꯅꯅ ꯖꯅꯋꯥꯔꯤ 16, ꯏꯪ 2026ꯇ MUꯒꯤ ꯑꯣꯗꯤꯇꯣꯔꯤꯌꯝꯗ ꯄꯣꯂꯤꯇꯤꯛꯁ ꯑꯅꯧꯕ ꯂꯥꯜꯍꯧꯒꯤ ꯚꯣꯠ ꯍꯥꯏꯕ ꯄꯥꯟꯗꯝꯗ ꯃꯥꯁ ꯑꯦꯋꯥꯔꯅꯦꯁ ꯀꯦꯝꯄꯦꯟ ꯍꯧꯗꯣꯛꯈ꯭ꯔꯕ ꯃꯇꯨꯡꯗ ꯁ꯭ꯇꯦꯠ ꯑꯁꯤꯒꯤ ꯑꯦꯁꯦꯝꯕ꯭ꯂꯤ ꯀꯟꯁꯇꯤꯇ꯭ꯌꯨꯑꯦꯟꯁꯤꯁꯤꯡꯗ ꯃꯁꯤꯒꯤꯗꯃꯛꯇ ꯑꯦꯋꯥꯔꯅꯦꯁꯀꯤ ꯊꯧꯔꯝꯁꯤꯡ ꯆꯠꯊꯔꯛꯅꯤ ꯍꯥꯏꯅ ꯃꯥꯏꯑꯣꯟꯒꯤ ꯃꯥꯏꯀꯩꯗꯒꯤ ꯐꯣꯡꯗꯣꯔꯛꯂꯤ꯫ ꯆꯦꯔꯣꯜ ꯑꯁꯤꯅ ꯍꯥꯏ, ꯀꯦꯝꯄꯦꯟ ꯑꯁꯤꯒ ꯏꯔꯣꯏꯅꯅ ꯁꯤꯟꯐꯝ ꯈꯨꯗꯤꯡꯃꯛꯇ ꯁꯤꯟ ꯄꯥꯡꯂꯤꯕ ꯃꯤꯑꯣꯏꯁꯤꯡꯅꯁꯨ ꯄꯨꯟꯗꯨꯅ ꯃꯤꯌꯥꯝꯅ ꯍꯨꯞꯅ ꯋꯥꯈꯜ ꯇꯥꯃꯤꯟꯅꯕꯒꯤ ꯀꯦꯝꯄꯦꯟꯁꯨ ꯆꯠꯊꯔꯛꯂꯤ ꯍꯥꯏꯔꯤ꯫ ꯃꯅꯤꯄꯨꯔꯅ ꯏꯟꯗꯤꯌꯥꯗ ꯇꯤꯟꯗ꯭ꯔꯤꯉꯩ ꯃꯁꯥꯒꯤ ꯀꯟꯁꯇꯤꯇ꯭ꯌꯨꯑꯦꯟꯁꯤ ꯂꯩꯖꯗꯨꯅ ꯃꯁꯥꯒꯤ ꯂꯩꯉꯥꯛꯂꯣꯟ ꯂꯩꯖꯔꯝꯕ ꯏꯔꯝꯗꯝ ꯑꯁꯤ ꯑꯣꯛꯇꯣꯕꯔ 15, ꯏꯪ 1949ꯗ ꯂꯩꯕꯥꯛ ꯑꯁꯤꯗ ꯇꯤꯜꯂꯕ ꯃꯇꯨꯡꯗ ꯉꯁꯤ ꯑꯩꯈꯣꯏꯒꯤ ꯂꯩꯉꯥꯛꯂꯣꯟꯒꯤ ꯐꯤꯕꯝ ꯑꯁꯤ ꯁꯥꯊꯤꯅ ꯃꯔꯥꯏ ꯆꯥꯏꯊꯔꯛꯂꯤ꯫ ꯑꯩꯈꯣꯏꯒꯤ ꯏꯔꯝꯗꯝ ꯑꯁꯤꯗ ꯑꯩꯈꯣꯏꯒꯤ ꯐꯤꯔꯦꯞ ꯏꯁꯥꯅ ꯂꯦꯞꯆꯕ ꯉꯝꯗꯕꯇ ꯅꯠꯇꯅ ꯃꯤꯈꯥ ꯄꯣꯟꯕꯒꯤ ꯋꯥꯈꯜꯅ ꯅꯝꯗꯨꯅ ꯆꯍꯤ ꯀꯌꯥ ꯑꯩꯈꯣꯏꯒꯤ ꯃꯤꯌꯥꯝ ꯑꯁꯤ ꯍꯪꯂꯥꯏ ꯑꯣꯏꯗꯨꯅ ꯂꯩꯔꯛꯂꯤ꯫ ꯃꯁꯤꯗ ꯃꯥꯏꯑꯣꯟꯅ ꯏꯁꯥꯒꯤ ꯐꯤꯔꯦꯞ ꯂꯦꯞꯆꯕ ꯉꯝꯕ ꯂꯩꯕꯥꯛ ꯑꯃꯗꯤ ꯂꯩꯉꯥꯛꯂꯣꯟ ꯑꯃ ꯑꯣꯏꯅꯕꯒꯤꯗꯃꯛ ꯄꯣꯂꯤꯇꯤꯛꯁ ꯑꯅꯧꯕ ꯗꯥꯡꯋꯥꯡꯒꯤ ꯚꯣꯠ ꯀꯦꯝꯄꯦꯟ ꯆꯠꯊꯔꯛꯄꯅꯤ ꯍꯥꯏꯔꯤ꯫ ꯂꯣꯏꯅꯅ ꯃꯅꯤꯄꯨꯔꯒꯤ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯑꯃꯗꯤ ꯃꯥꯏꯑꯣꯟꯅ ꯂꯦꯞꯇꯅ ꯆꯪꯁꯤꯜꯂꯤꯕ ꯏꯍꯧ ꯑꯁꯤꯒ ꯆꯩꯔꯛꯁꯤꯗ ꯍꯧꯖꯤꯛ ꯃꯤꯔꯦꯞꯁꯤꯡꯗꯒꯤ ꯁꯦꯟ ꯑꯃꯗꯤ ꯄꯣꯠꯆꯩ, ꯈꯨꯗꯣꯜꯄꯣꯠꯅꯆꯤꯡꯕ ꯂꯤꯕ, ꯃꯤꯈꯜꯒ ꯃꯔꯤ ꯂꯩꯅꯅ ꯆꯥꯛꯆꯥ ꯍꯩꯖꯥꯟꯅꯕ, ꯁꯥꯟꯅ ꯌꯨ ꯂꯩꯕ, ꯌꯨꯝꯊꯣꯡ ꯌꯨꯝꯊꯣꯡꯗ ꯌꯦꯡꯕ ꯅꯨꯡꯉꯥꯏꯇꯕ ꯃꯑꯣꯡꯗ ꯄꯣꯁꯇꯔ ꯊꯦꯠꯄ ꯑꯃꯗꯤ ꯀꯨꯝꯍꯩ ꯍꯔꯥꯎꯒꯤ ꯃꯤꯡꯗ ꯁꯦꯟ ꯅꯤꯕꯅꯆꯤꯡꯕ ꯆꯠꯊꯔꯤꯕ ꯊꯧꯑꯣꯡ ꯑꯁꯤ ꯂꯦꯞꯄꯤꯌꯨ ꯍꯥꯏꯔꯤ꯫ ꯑꯅꯧꯕ ꯂꯥꯡꯑꯣꯟꯗ ꯊꯥꯖꯕ ꯊꯝꯂꯤꯕ ꯑꯩꯈꯣꯏꯒꯤ ꯃꯤꯌꯥꯝꯅ ꯆꯥꯎꯈꯠꯄ, ꯅꯨꯡꯉꯥꯏ ꯌꯥꯏꯐꯕ, ꯏꯪ ꯇꯞꯄ, ꯃꯥꯟꯅꯕ ꯏꯔꯩꯕꯥꯛ ꯑꯃꯒꯤ ꯄꯥꯟꯗꯝꯗ ꯆꯪꯁꯤꯜꯂꯤꯕ ꯈꯣꯡꯖꯪ ꯑꯁꯤꯕꯨ ꯃꯉꯝ ꯁꯥꯟꯅꯕ ꯍꯣꯠꯅꯃꯤꯟꯅꯁꯤ ꯑꯃꯁꯨꯡ ꯈꯣꯡꯖꯪ ꯑꯁꯤꯕꯨ ꯊꯤꯟꯊꯅꯕ ꯍꯣꯠꯅꯔꯛꯄ ꯊꯧꯑꯣꯡꯁꯤꯡ ꯇꯧꯕꯤꯒꯅꯨ ꯍꯥꯏꯔꯤ꯫ ꯃꯃꯥ ꯑꯣꯏꯕꯤ ꯀꯌꯥꯅ ꯁꯤꯕ ꯀꯤꯗꯅ ꯑꯀꯟꯕ ꯈꯣꯡꯖꯪ ꯆꯪꯁꯤꯜꯂꯛꯀꯅꯤ, ꯄꯣꯏꯔꯩ ꯏꯇꯥ꯫ ꯃꯅꯤꯄꯨꯔꯒꯤ ꯅꯨꯄꯤꯁꯤꯡ ꯂꯨꯞꯁꯤꯡꯒꯤ ꯃꯅꯨꯡꯗ ꯑꯃ ꯑꯣꯏꯔꯤꯕ ꯄꯣꯏꯔꯩ ꯏꯇꯥꯒꯤ ꯚꯥꯏꯁ ꯄ꯭ꯔꯁꯤꯗꯦꯟꯠꯅ ꯃꯦ 3, ꯏꯪ 2023ꯗꯒꯤ ꯍꯧꯔꯛꯂꯒ ꯂꯝꯗꯝꯁꯤꯗ ꯊꯣꯛꯂꯛꯂꯤꯕ ꯏꯔꯥꯡꯅ ꯃꯔꯝ ꯑꯣꯏꯗꯨꯅ ꯃꯤꯌꯥꯝ ꯑꯋꯥꯕꯒꯤ ꯐꯤꯕꯝꯗ ꯂꯩꯔꯛꯂꯤꯕꯅꯤ꯫ ꯑꯋꯥꯕ ꯀꯌꯥ ꯃꯥꯌꯣꯛꯅꯗꯨꯅ ꯂꯩꯔꯤꯉꯩ ꯆꯩꯔꯛꯇ ꯇ꯭ꯔꯣꯡꯂꯥꯎꯕꯤꯗ ꯕꯣꯝ ꯑꯦꯇꯦꯛ ꯆꯠꯊꯔꯛꯇꯨꯅ ꯑꯉꯥꯡ ꯑꯅꯤ ꯍꯥꯠꯄꯤꯈꯤꯕ ꯑꯃꯗꯤ ꯇꯤ.ꯑꯦꯝ. ꯀꯥꯁꯣꯝꯗ ꯑꯦꯝꯕꯨꯁ ꯇꯧꯔꯛꯇꯨꯅ ꯇꯥꯡꯈꯨꯜ ꯑꯅꯤ ꯍꯥꯠꯇꯣꯛꯄꯤꯈꯤꯕ ꯊꯧꯗꯣꯛ ꯑꯁꯤ ꯂꯝꯗꯝꯁꯤꯒꯤ ꯃꯤꯌꯥꯝꯅ ꯌꯥꯅꯤꯡꯗꯦ꯫ ꯑꯗꯨꯒ ꯀꯥꯝꯖꯣꯡꯗ ꯊꯣꯛꯈꯤꯕ ꯊꯧꯗꯣꯛ ꯑꯗꯨꯗ ꯈꯨꯟꯖꯥꯁꯤꯡꯕꯨ ꯐꯥꯖꯤꯟ ꯄꯨꯟꯁꯤꯟꯕ ꯌꯥꯎꯅ ꯌꯨꯝ ꯀꯌꯥ ꯃꯩ ꯊꯥꯗꯨꯅ ꯑꯃꯥꯡ ꯑꯇꯥ ꯊꯣꯛꯍꯟꯈꯤꯕ ꯑꯁꯤ ꯇꯁꯦꯡꯅ ꯂꯥꯏꯕꯛ ꯊꯤꯕꯅꯤ꯫ ꯑꯁꯤꯒꯨꯝꯕ ꯊꯧꯗꯣꯛꯁꯤꯡ ꯑꯁꯤ ꯂꯝꯗꯝꯁꯤꯗ ꯀꯌꯥꯝ ꯀꯨꯏꯅ ꯊꯣꯛꯍꯟꯒꯗꯧꯔꯤꯕꯅꯣ ꯍꯥꯏꯕꯁꯤ ꯃꯤꯌꯥꯝꯅ ꯍꯪꯂꯤ ꯍꯥꯏꯅ ꯐꯣꯡꯗꯣꯛꯈ꯭ꯔꯦ꯫ ꯋꯥꯐꯝ ꯑꯁꯤ ꯇ꯭ꯔꯣꯡꯂꯥꯎꯕꯤ ꯑꯃꯁꯨꯡ ꯇꯤ.ꯑꯦꯝ. ꯀꯥꯁꯣꯝꯒꯤ ꯊꯧꯗꯣꯛꯁꯤꯡꯕꯨ ꯌꯥꯅꯤꯡꯗꯕ ꯐꯣꯡꯗꯣꯛꯇꯨꯅ ꯑꯃꯨꯀꯣ, ꯑꯃꯣꯕꯥ, ꯀꯣꯍꯥꯔ, ꯑꯦꯝ.ꯑꯦꯁ.ꯑꯦꯐ. ꯑꯃꯁꯨꯡ ꯄꯣꯏꯔꯩ ꯂꯩꯃꯔꯦꯟ ꯃꯩꯔꯥ ꯄꯥꯏꯕꯤ ꯑꯄꯨꯟꯕ ꯃꯅꯤꯄꯨꯔꯅ ꯆꯪꯁꯤꯜꯂꯛꯂꯤꯕ ꯈꯣꯡꯖꯪꯒꯤ ꯃꯈꯥ ꯇꯥꯔꯛꯄꯗ ꯉꯁꯤ ꯄꯣꯏꯔꯩ ꯏꯇꯥ ꯑꯃꯗꯤ ꯂꯪꯊꯕꯥꯜ ꯑꯄꯨꯟꯕ ꯃꯩꯔꯥ ꯄꯥꯏꯕꯤꯅ ꯈꯨꯠꯁꯝꯅꯗꯨꯅ ꯂꯪꯊꯕꯥꯜꯒꯤ ꯊꯣꯡ ꯑꯃꯟꯕꯤ ꯀꯝꯃꯨꯅꯤꯇꯤ ꯍꯣꯜꯗ ꯅꯨꯄꯤ ꯀꯌꯥꯅ ꯁꯔꯨꯛ ꯌꯥꯗꯨꯅ ꯆꯪꯁꯤꯟꯈꯤꯕ ꯋꯥꯀꯠ ꯈꯣꯡꯖꯪꯗ ꯃꯍꯥꯛꯅ ꯐꯣꯡꯗꯣꯛꯈꯤꯕꯅꯤ꯫ ꯄꯣꯏꯔꯩ ꯏꯇꯥꯒꯤ ꯚꯥꯏꯁ ꯄ꯭ꯔꯁꯤꯗꯦꯟꯠꯅ ꯃꯈꯥ ꯇꯥꯅ ꯍꯥꯏ, ꯂꯝꯗꯝꯁꯤꯗ ꯏꯇꯠ ꯇꯠꯇꯅ ꯀꯨꯀꯤ ꯅꯥꯔꯀꯣ ꯇꯦꯔꯣꯔꯤꯁꯠꯁꯤꯡꯅ ꯆꯠꯊꯔꯛꯂꯤꯕ ꯃꯤꯆꯝ ꯃꯤꯌꯥꯝꯒꯤ ꯍꯥꯠꯄꯒꯤ ꯊꯕꯛ ꯑꯁꯤ ꯍꯧꯖꯤꯛ ꯂꯩꯔꯤꯕ ꯂꯩꯉꯥꯛ ꯑꯁꯤꯅ ꯃꯨꯠꯊꯠꯅꯕ ꯍꯣꯠꯅꯒꯗꯕꯅꯤ ꯑꯃꯗꯤ ꯏꯔꯥꯡꯅ ꯃꯔꯝ ꯑꯣꯏꯔꯒ ꯔꯤꯂꯤꯐ ꯀꯦꯝꯞꯇ ꯆꯪꯖꯐꯝ ꯂꯧꯔꯛꯂꯤꯕ IDPꯁꯤꯡꯕꯨ ꯃꯁꯥ ꯃꯁꯥꯒꯤ ꯃꯌꯨꯝ ꯃꯌꯨꯝꯗ ꯍꯟꯖꯤꯟꯗꯨꯅ ꯍꯥꯟꯅꯒꯨꯝ ꯇꯪꯗꯨ ꯂꯩꯇꯥꯕ ꯄꯨꯟꯁꯤꯗ ꯍꯟꯖꯤꯟꯒꯗꯕꯅꯤ꯫ ꯀꯔꯤꯒꯨꯝꯕ ꯃꯤꯌꯥꯝꯅ ꯇꯥꯜꯂꯤꯕ ꯗꯤꯃꯥꯟꯁꯤꯡ ꯑꯁꯤ ꯑꯊꯨꯕ ꯃꯇꯝꯗ ꯂꯩꯉꯥꯛꯅ ꯊꯕꯛꯇ ꯑꯣꯟꯊꯣꯛꯇꯕꯗꯤ ꯃꯃꯥ ꯑꯣꯏꯕꯤ ꯀꯌꯥꯅ ꯁꯤꯕ ꯀꯤꯗꯅ ꯑꯀꯟꯕ ꯈꯣꯡꯖꯪꯁꯤꯡ ꯆꯪꯁꯤꯜꯂꯛꯀꯅꯤ ꯍꯥꯏꯈꯤ꯫ ꯉꯁꯤꯒꯤ ꯋꯥꯀꯠ ꯈꯣꯡꯖꯪ ꯑꯗꯨꯗ ꯁꯔꯨꯛ ꯌꯥꯈꯤꯕꯁꯤꯡꯅ ꯇꯣꯛꯅꯥꯎꯕꯤ ꯑꯃꯗꯤ TM ꯀꯥꯁꯣꯡꯒꯤ ꯊꯧꯗꯣꯛꯇ ꯂꯩꯈꯤꯗ꯭ꯔꯤꯕꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯈꯣꯡꯖꯪ ꯑꯁꯤꯗ ꯑꯃꯣꯀꯥꯒꯤ ꯚꯥꯏꯁ ꯄ꯭ꯔꯁꯤꯗꯦꯟꯠ ꯍꯦꯂꯦꯟ ꯀꯣꯏꯖꯝ, ꯑꯃꯣꯚꯥꯒꯤ ꯄ꯭ꯔꯁꯤꯗꯦꯟꯠ Y ꯀꯨꯟꯖꯔꯥꯅꯤ, ꯋꯤꯃꯦꯟ ꯁꯣꯁꯥꯏꯇꯤ ꯂꯪꯊꯕꯥꯜ ꯆꯤꯡꯈꯥꯒꯤ ꯁꯦꯀ꯭ꯔꯦꯇꯔꯤ ꯀꯥꯃꯩ ꯍꯤꯡꯖꯥꯏꯒꯂꯨ, ꯄꯣꯏꯔꯩ ꯏꯇꯥꯒꯤ ꯁꯦꯀ꯭ꯔꯦꯇꯔꯤ ꯂꯩꯃꯄꯣꯛꯄꯝ ꯉꯥꯟꯕꯤ, ꯀꯣꯍꯥꯔꯒꯤ ꯆꯦꯌꯔꯃꯦꯟ ꯀꯣꯟꯁꯝ ꯐꯨꯂꯤꯟꯗ꯭ꯔꯣ, ꯄꯣꯏꯔꯩ ꯂꯩꯃꯔꯦꯟ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯁꯤꯗꯦꯟꯠ S ꯃꯦꯝꯆꯥ ꯑꯃꯗꯤ ꯃꯔꯨ ꯑꯣꯏꯕ ꯊꯧꯃꯤꯁꯤꯡꯅ ꯁꯔꯨꯛ ꯌꯥꯈꯤ꯫ ꯃꯅꯤꯄꯨꯔꯁꯤ ꯍꯧꯖꯤꯛ ꯂꯣꯒꯤ ꯃꯤꯠꯌꯦꯡꯗ ꯑꯃꯠꯇ ꯑꯣꯏꯅ ꯎꯔꯕꯁꯨ ꯁꯔꯨꯛ ꯑꯍꯨꯝ ꯊꯣꯛꯅ ꯀꯥꯏꯔꯕꯅꯤ, ꯑꯣ ꯖꯣꯏ꯫ ꯃꯅꯤꯄꯨꯔꯁꯤ ꯍꯧꯖꯤꯛ ꯂꯣꯒꯤ ꯃꯤꯠꯌꯦꯡꯗ ꯑꯃꯠꯇ ꯑꯣꯏꯅ ꯎꯔꯕꯁꯨ ꯁꯔꯨꯛ ꯑꯍꯨꯝ ꯊꯣꯛꯅ ꯀꯥꯏꯔꯕꯅꯤ꯫ ꯂꯩꯉꯥꯛꯀꯤ ꯑꯁꯣꯏꯕ ꯂꯩꯕꯅ ꯄꯨꯝꯅꯃꯛꯁꯤ ꯑꯣꯏꯔꯛꯄꯅꯤ꯫ ꯃꯁꯤ ꯑꯩꯈꯣꯏꯅ ꯌꯥꯝꯅ ꯆꯦꯛꯁꯤꯟꯒꯗꯕꯅꯤ ꯍꯥꯏꯅ ꯚꯦꯇꯔꯤꯌꯥꯟ ꯄꯣꯂꯤꯇꯤꯁꯤꯌꯥꯟ ꯑꯣꯀ꯭ꯔꯝ ꯖꯣꯏꯅ ꯐꯣꯡꯗꯣꯛꯈ꯭ꯔꯦ꯫ ꯋꯥꯐꯝ ꯑꯁꯤ ꯉꯁꯤ ꯍꯥꯏ ꯄꯥꯋꯔ ꯀꯃꯤꯇꯤ, KCDꯒꯤ ꯑꯃꯗꯤ ꯐꯥꯗꯔꯂꯦꯟ ꯄꯦꯇ꯭ꯔꯤꯌꯠꯁ ꯃꯦꯃꯣꯔꯤꯌꯦꯜ ꯀ꯭ꯂꯕ, FPMC, ꯈꯣꯡꯖꯣꯝ 2ꯅ ꯈꯨꯠꯁꯝꯅꯗꯨꯅ ꯁꯤꯟꯗꯨꯅ ꯍꯧꯈꯤꯕ ꯏꯪ ꯀꯨꯝꯖꯥ 2023ꯗꯒꯤ ꯃꯦ 3ꯗꯒꯤ ꯍꯧꯈꯤꯕ ꯆꯍꯤ 3 ꯍꯦꯟꯖꯤꯜꯂꯛꯂꯕ ꯀꯥꯡꯂꯨꯞꯀꯤ ꯏꯔꯥꯡꯁꯤ ꯀꯔꯝꯅ ꯋꯥꯔꯣꯏꯁꯤꯟ ꯑꯃ ꯄꯨꯔꯛꯄ ꯉꯝꯒꯅꯤ ꯍꯥꯏꯕꯒꯤ ꯃꯇꯥꯡꯗ ꯁ꯭ꯇꯦꯠ ꯂꯦꯚꯦꯜ ꯀꯟꯚꯦꯟꯁꯟ ꯑꯃ ꯈꯣꯡꯖꯣꯝ ꯀꯩꯊꯦꯜꯒꯤ ꯀꯝꯃꯨꯅꯤꯇꯤ ꯍꯣꯜꯗ ꯄꯥꯡꯊꯣꯛꯄꯗ ꯄ꯭ꯔꯁꯤꯗꯦꯟꯠ ꯃꯦꯝꯕꯔ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯀꯟꯚꯦꯟꯁꯟ ꯑꯗꯨꯗ ꯔꯤꯇꯥꯌꯔ ꯄ꯭ꯔꯣꯐꯦꯁꯔ AK ꯃꯪꯂꯦꯝꯖꯥꯎ ꯑꯃꯗꯤ ꯁꯣꯁꯤꯌꯦꯜ ꯁꯥꯏꯟꯇꯤꯁ ꯗꯥꯛꯇꯔ ꯙꯅꯄ꯭ꯔꯤ ꯂꯥꯏꯁ꯭ꯔꯝꯅꯆꯤꯡꯕ ꯄ꯭ꯔꯦꯁꯤꯗꯤꯌꯝ ꯃꯦꯝꯕꯔꯁꯤꯡ ꯑꯣꯏꯈꯤ꯫ ꯊꯧꯔꯝꯗꯨꯗ ꯍꯟꯗꯛ ꯇꯣꯛꯅꯥꯎꯕꯤꯗ ꯑꯉꯥꯡ ꯑꯅꯤꯕꯨ ꯕꯣꯝ ꯀꯥꯞꯁꯤꯟꯗꯨꯅ ꯍꯥꯠꯈꯤꯕ ꯑꯃꯗꯤ ꯃꯈꯥ ꯇꯥꯔꯛꯄꯗ ꯈꯣꯡꯖꯪꯁꯤꯡꯗ ꯃꯤꯆꯝ ꯑꯍꯨꯝꯕꯨ CRPFꯅ ꯅꯣꯡꯃꯩꯅ ꯀꯥꯞꯇꯨꯅ ꯍꯥꯠꯈꯤꯕ ꯊꯧꯗꯣꯛ ꯑꯗꯨꯕꯨ ꯃꯅꯤꯄꯨꯔꯒꯤ ꯄꯨꯋꯥꯔꯤꯗ ꯈ꯭ꯋꯥꯏꯗꯒꯤ ꯆꯥꯎꯕ ꯃꯥꯁꯀꯔ ꯊꯧꯑꯣꯡꯅꯤ ꯑꯃꯅꯤ ꯍꯥꯏꯅ ꯂꯧꯕꯒ ꯂꯣꯏꯅꯅ ꯂꯩꯈꯤꯗꯕꯁꯤꯡꯒꯤ ꯏꯃꯨꯡ ꯃꯅꯨꯡꯒꯤ ꯑꯋꯥꯕꯗ ꯁꯔꯨꯛ ꯌꯥꯕ ꯎꯠꯄ ꯑꯣꯏꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯂꯣ ꯃꯤꯅꯤꯁꯇꯔꯁꯨ ꯑꯣꯏꯔꯝꯕ ꯚꯦꯇꯔꯟ ꯄꯣꯂꯤꯇꯤꯁꯤꯌꯥꯟ ꯑꯣ ꯖꯣꯏꯅ ꯃꯈꯥ ꯇꯥꯅ ꯍꯥꯏ, ꯗꯦꯃꯣꯀ꯭ꯔꯦꯁꯤ ꯆꯠꯄ ꯂꯩꯕꯥꯛ ꯑꯃꯗ ꯂꯩꯕꯥꯛ ꯑꯗꯨꯒꯤ ꯃꯤꯌꯥꯝꯅ ꯃꯈꯣꯏ ꯃꯈꯣꯏꯒꯤ ꯂꯨꯆꯤꯡꯕꯁꯤꯡꯗ ꯍꯥꯏ ꯉꯥꯡꯍꯩꯗꯕ ꯋꯥ ꯉꯥꯡꯗꯨꯅ ꯆꯩꯔꯛꯄ ꯍꯥꯏꯕꯁꯤ ꯂꯩꯕꯥꯛ ꯑꯗꯨꯒꯤ ꯑꯣꯏꯅꯗꯤ ꯈ꯭ꯋꯥꯏꯗꯒꯤ ꯍꯦꯟꯅ ꯂꯨꯔꯕ ꯇꯥꯡꯀꯛ ꯑꯗꯨ ꯌꯧꯔꯛꯂꯦ ꯍꯥꯏꯕ ꯇꯥꯛꯂꯕꯅꯤ꯫ ꯃꯔꯝ ꯑꯁꯤꯅ ꯂꯩꯕꯥꯛ ꯑꯃ ꯁꯦꯝꯕ, ꯂꯩꯕꯥꯛ ꯑꯃꯕꯨ ꯌꯦꯛꯅꯕꯁꯤꯡꯗꯒꯤ ꯀꯟꯕ ꯑꯃꯗꯤ ꯑꯍꯣꯡꯕ ꯄꯨꯔꯛꯄ ꯍꯥꯏꯕꯁꯤ ꯃꯤꯌꯥꯝꯒꯤ ꯈꯨꯠꯇ ꯂꯩ꯫ ꯃꯔꯝ ꯑꯁꯤꯅ ꯉꯁꯤꯒꯤ ꯃꯅꯤꯄꯨꯔꯒꯤ ꯃꯤꯌꯥꯝꯁꯤ ꯃꯤꯀꯞ ꯊꯣꯛꯄ ꯃꯇꯝ ꯌꯧꯔꯦ, ꯌꯥꯝꯅ ꯊꯤꯟꯊꯔꯦ ꯍꯥꯏꯅ ꯐꯣꯡꯗꯣꯛꯈꯤ꯫ ꯊꯧꯔꯝ ꯑꯁꯤꯒ ꯃꯔꯤ ꯂꯩꯅꯅ ꯍꯥꯌꯔ ꯄꯥꯋꯔ ꯀꯃꯤꯇꯤ, KCDCꯒꯤ ꯀꯟꯚꯦꯅꯔ ꯗꯥꯛꯇꯔ ꯁꯪꯒꯣꯟꯁꯦꯝ ꯏꯕꯣꯆꯧꯕꯤꯅ ꯐꯣꯡꯗꯣꯛꯈꯤꯕꯗ, ꯍꯧꯖꯤꯛ ꯃꯅꯤꯄꯨꯔꯗ ꯊꯣꯛꯂꯤꯕ ꯏꯔꯥꯡꯁꯤꯅ ꯃꯔꯝ ꯑꯣꯏꯔꯒ ꯂꯝꯗꯝꯁꯤꯒꯤ ꯑꯣꯏꯅ ꯍꯤꯔꯝ ꯈꯨꯗꯤꯡꯗ ꯁꯣꯠꯊꯔꯛꯂꯦ꯫ ꯐꯤꯕꯝꯁꯤꯡ ꯑꯁꯤ ꯃꯇꯧ ꯀꯔꯝꯅ ꯃꯥꯌꯣꯛꯅꯁꯤꯒꯦ ꯑꯃꯗꯤ ꯀꯔꯝꯅ ꯇꯪꯗꯨ ꯂꯩꯇꯥꯕ ꯁ꯭ꯇꯦꯠ ꯑꯃ ꯑꯃꯨꯛ ꯍꯟꯅ ꯑꯣꯏꯍꯟꯒꯗꯒꯦ ꯍꯥꯏꯕꯒꯤ ꯄꯥꯟꯗꯝꯗ ꯏꯔꯝꯗꯝ ꯑꯁꯤꯒꯤ ꯑꯈꯪ ꯑꯍꯩ ꯁꯛꯅꯥꯏꯔꯕ ꯀꯌꯥꯒ ꯄꯨꯟꯅ ꯋꯥꯈꯜ ꯇꯥꯃꯤꯟꯅꯗꯨꯅ ꯈꯟꯅꯕ ꯇꯉꯥꯏ ꯐꯗ꯭ꯔꯦ꯫ ꯃꯔꯝ ꯑꯁꯤꯅ ꯍꯤꯔꯝꯁꯤꯗ ꯄꯥꯟꯗꯝ ꯑꯣꯏꯔꯒ ꯉꯁꯤ ꯁ꯭ꯇꯦꯠ ꯂꯦꯚꯦꯜ ꯀꯟꯚꯦꯟꯁꯟꯁꯤ ꯄꯥꯡꯊꯣꯛꯄꯅꯤ꯫ ꯃꯔꯨꯑꯣꯏꯅ ꯃꯤꯌꯥꯝꯒꯤ ꯂꯨꯆꯤꯡꯕ ꯑꯣꯏꯒꯗꯕꯁꯤꯡꯅ ꯃꯤꯌꯥꯝꯒꯤꯗꯃꯛ ꯊꯃꯣꯏ ꯁꯦꯡꯅ ꯀꯠꯊꯣꯛꯄ ꯇꯥꯏ꯫ ꯑꯃꯔꯣꯝꯗ ꯃꯈꯣꯏꯅ ꯀꯠꯊꯣꯛꯄꯒ ꯂꯣꯏꯅꯅ ꯃꯤꯌꯥꯝꯒꯤꯗꯃꯛ ꯄꯥꯡꯊꯣꯛꯅꯕ ꯄꯥꯟꯗꯝ ꯊꯝꯂꯤꯕꯁꯤꯡ ꯑꯗꯨ ꯑꯏꯕ ꯆꯦꯔꯣꯜ ꯑꯣꯏꯅ ꯃꯤꯌꯥꯝꯗ ꯈꯪꯍꯟꯕꯒ ꯂꯣꯏꯅꯅ ꯍꯤꯔꯝꯁꯤꯡ ꯑꯗꯨ ꯊꯕꯛ ꯑꯣꯏꯅ ꯄꯥꯡꯊꯣꯛꯄꯒꯤ ꯃꯇꯝ ꯑꯣꯏꯔꯦ꯫ ꯍꯧꯖꯤꯛ ꯂꯩꯕꯥꯛꯁꯤ ꯃꯄꯨ ꯄꯥꯟꯗꯕ ꯄꯥꯡꯈꯛ ꯑꯣꯏꯔꯦ ꯍꯥꯏꯅꯁꯨ ꯐꯣꯡꯗꯣꯛꯈꯤ꯫ ꯃꯥꯗꯔꯁ ꯗꯦꯗ ꯏꯃꯥ ꯀꯧꯔꯤꯕꯁꯤꯡꯒꯤ ꯈꯨꯒꯨꯟ ꯂꯤꯗꯨꯅ ꯄꯂꯦꯝꯅ ꯈꯨꯗꯣꯜꯄꯣꯠ ꯇꯝꯈ꯭ꯔꯦ꯫ ꯉꯁꯤ ꯏꯃꯥꯒꯤ ꯅꯨꯃꯤꯠ ꯃꯥꯗꯔꯁ ꯗꯦꯗ ꯅꯨꯄꯤꯁꯤꯡꯒꯤ ꯂꯨꯞ ꯑꯣꯏꯔꯤꯕ ꯄꯂꯦꯝꯅ ꯁꯤꯟꯗꯨꯅ ꯏꯃꯥ ꯀꯧꯔꯤꯕꯁꯤꯡꯒꯤ ꯈꯨꯒꯨꯟ ꯂꯤꯗꯨꯅ ꯁꯒꯣꯜꯕꯟ ꯇꯦꯔꯥ ꯀꯩꯊꯦꯜꯗ ꯂꯩꯕ ꯗꯦꯁꯇꯤꯆꯨꯠ ꯆꯤꯜꯗ꯭ꯔꯦꯟ ꯍꯣꯝꯒꯤ ꯑꯉꯥꯡꯁꯤꯡꯗ ꯅꯨꯃꯤꯠ ꯑꯁꯤꯒꯤ ꯏꯔꯣꯏꯅꯅ ꯈꯨꯗꯣꯜꯄꯣꯠꯁꯤꯡ ꯇꯝꯈ꯭ꯔꯦ꯫ ꯍꯣꯝ ꯑꯁꯤꯒꯤ ꯑꯉꯥꯡꯁꯤꯡ ꯃꯃꯥꯁꯤꯡ ꯁꯩꯊꯥꯖꯕ ꯏꯁꯩꯁꯤꯡ ꯈꯨꯗꯣꯜ ꯇꯝꯗꯨꯅ ꯄꯥꯡꯊꯣꯛꯈꯤꯕ ꯊꯧꯔꯝꯗꯨꯗ ꯄꯂꯦꯝꯒꯤ ꯄ꯭ꯔꯁꯤꯗꯦꯟꯠ ꯀꯨꯃꯥꯕꯝ ꯖꯤꯕꯟꯃꯂꯥꯅ ꯍꯥꯏ, ꯄꯂꯦꯝ ꯍꯥꯏꯔꯤꯕ ꯂꯨꯞ ꯑꯁꯤ ꯁꯥꯐꯣꯡꯂꯛꯄꯗꯒꯤ ꯉꯁꯤ ꯐꯥꯎꯕꯗ ꯂꯝꯗꯝꯁꯤꯗ ꯊꯣꯛꯂꯤꯕ ꯏꯁꯨ ꯅꯠꯇ꯭ꯔꯒ ꯂꯩꯕꯥꯛꯀꯤ ꯑꯣꯏꯕ ꯊꯕꯛ ꯊꯧꯒꯥꯏ ꯀꯌꯥꯗ ꯁꯔꯨꯛ ꯌꯥꯔꯛꯂꯤ꯫ ꯉꯁꯤ ꯏꯃꯥꯒꯤ ꯅꯨꯃꯤꯠꯀ ꯃꯔꯤ ꯂꯩꯅꯅ ꯂꯨꯞ ꯑꯁꯤꯅ ꯍꯣꯝ ꯑꯁꯤꯒꯤ ꯑꯉꯥꯡꯁꯤꯡꯗ ꯈꯨꯗꯣꯜ ꯇꯝꯂꯤꯕꯁꯤ ꯑꯍꯥꯟꯕꯅꯤ꯫ ꯃꯈꯥ ꯇꯥꯅꯁꯨ ꯂꯦꯞꯇꯅ ꯇꯝꯈꯤꯒꯅꯤ꯫ ꯃꯃꯥ ꯑꯣꯏꯕꯤꯁꯤꯡꯅ ꯃꯆꯥꯕꯨ ꯅꯨꯡꯁꯤ ꯑꯃꯁꯨꯡ ꯁꯣꯏꯗꯅ ꯉꯥꯝꯗꯅꯕ ꯁꯦꯟꯅꯕ, ꯆꯥꯎꯕ ꯃꯄꯨꯡ ꯐꯥꯍꯟꯗꯨꯅ ꯃꯃꯥꯟꯅꯕ ꯃꯤꯔꯛ ꯇꯤꯟꯕ ꯉꯝꯍꯟꯅꯕ ꯑꯋꯥꯕ ꯀꯌꯥ ꯃꯥꯌꯣꯛꯅꯗꯨꯅ ꯁꯦꯝꯕꯒꯤ ꯊꯧꯗꯥꯡ ꯂꯧꯔꯛꯂꯤꯕꯅꯤ꯫ ꯃꯃꯥ ꯍꯥꯏꯕꯁꯤ ꯃꯆꯥꯁꯤꯡꯒꯤꯗꯃꯛ ꯄꯨꯝꯅꯃꯛ ꯑꯣꯏꯔꯤꯕꯅꯤ ꯍꯥꯏꯈꯤ꯫ ꯍꯣꯝ ꯑꯁꯤꯗ ꯂꯩꯔꯤꯕ ꯑꯉꯥꯡ ꯈꯨꯗꯤꯡꯃꯛꯄꯨ ꯏꯃꯥꯒꯤ ꯅꯤꯡꯊꯦꯝ, ꯏꯃꯥꯒꯤ ꯂꯥꯡꯂꯦꯟ, ꯏꯃꯥꯒꯤ ꯂꯩꯔꯤ ꯏꯆꯥꯒꯤꯗꯃꯛꯇ ꯍꯥꯏꯗꯨꯅ ꯅꯨꯡꯁꯤꯅ ꯂꯥꯎꯀꯣꯟꯕꯤꯔꯝꯈꯤ ꯍꯥꯏꯔꯤ꯫ ꯃꯇꯨꯡꯗ ꯂꯥꯛꯀꯗꯕ ꯏꯆꯥ ꯃꯆꯥꯕꯨꯁꯨ ꯂꯥꯎꯀꯣꯟꯕꯤꯈꯤꯒꯅꯤ ꯍꯥꯏꯗꯨꯅ ꯑꯈꯥꯡ ꯀꯟꯕꯤ ꯃꯤꯅꯨꯡꯁꯤ ꯆꯥꯎꯕꯤ ꯃꯃꯥꯁꯤꯡꯅ ꯏꯃꯥ ꯅꯈꯣꯏꯕꯨ ꯅꯆꯥ ꯑꯩꯈꯣꯏꯒꯤ ꯅꯨꯡꯁꯤꯌꯦ ꯍꯥꯏꯅ ꯍꯣꯝ ꯑꯁꯤꯒꯤ ꯑꯉꯥꯡꯁꯤꯡꯅꯁꯨ ꯎꯠꯆꯕꯒꯤ ꯇꯥꯟꯖꯥ ꯑꯗꯨ ꯐꯪꯅꯕꯒꯤ ꯇꯥꯟꯖꯥ ꯂꯧꯕꯅꯤ꯫ ꯍꯣꯝ ꯑꯁꯤꯒꯤ ꯑꯉꯥꯡꯁꯤꯡꯕꯨ ꯅꯥꯎꯀꯣꯟꯕꯤꯔꯤꯕ ꯃꯃꯥꯁꯤꯡꯕꯨ ꯃꯤꯔꯥꯏꯕꯤꯒꯅꯨ ꯍꯥꯏꯈꯤ꯫ ꯍꯣꯝ ꯑꯁꯤꯒꯤ ꯑꯦꯗꯃꯤꯅꯤꯁꯇ꯭ꯔꯦꯇꯔ ꯑꯌꯦꯛꯄꯝ ꯋꯥꯡꯂꯦꯟ ꯃꯩꯇꯩꯅ ꯍꯥꯏ, ꯆꯍꯤ 50 ꯍꯦꯟꯅ ꯍꯣꯝ ꯑꯁꯤ ꯆꯂꯥꯏꯔꯛꯄꯗꯒꯤ ꯄꯨꯋꯥꯔꯤꯗ ꯑꯍꯥꯟꯕ ꯑꯣꯏꯅ ꯉꯁꯤꯒꯤ ꯃꯥꯗꯔꯁ ꯗꯦꯒꯤ ꯅꯨꯃꯤꯠꯇ ꯄꯂꯦꯝꯅ ꯑꯉꯥꯡꯁꯤꯡꯅ ꯈꯨꯗꯣꯜ ꯇꯝꯕꯤꯔꯝꯕ ꯑꯁꯤꯅ ꯑꯍꯥꯟꯕꯅꯤ꯫ ꯇꯨꯡꯗꯁꯨ ꯂꯨꯞ ꯑꯁꯤꯅ ꯄꯥꯡꯊꯣꯛꯄ ꯊꯕꯛ ꯊꯧꯔꯝ ꯈꯨꯗꯤꯡꯃꯛꯇ ꯃꯥꯏ ꯄꯥꯛꯄ ꯑꯣꯏꯕꯤꯌꯨ ꯍꯥꯏꯈꯤ꯫ ꯍꯣꯝ ꯑꯁꯤꯒꯤ ꯑꯉꯥꯡꯁꯤꯡꯕꯨ ꯃꯤꯊꯣꯏ ꯃꯤꯍꯦꯟꯕ ꯑꯃꯁꯨꯡ ꯃꯤꯅ ꯃꯁꯛ ꯈꯪꯕ ꯃꯤ ꯑꯃꯃꯝ ꯑꯣꯏꯅꯕ ꯍꯣꯠꯅꯒꯅꯤ ꯍꯥꯏꯈꯤ꯫ ꯉꯁꯤꯒꯤ ꯊꯧꯔꯝꯗꯨꯗ ꯄꯂꯦꯟꯒꯤ ꯃꯥꯏꯀꯩꯗꯒꯤ ꯑꯉꯥꯡꯁꯤꯡꯒꯤꯗꯃꯛ ꯕꯣꯏ ꯀꯣꯂꯣꯝ ꯄꯤꯗꯨꯅ ꯄꯨꯛꯅꯤꯡ ꯊꯧꯒꯠꯈꯤ꯫ ꯂꯣꯏꯁꯤꯜꯂꯛꯄꯗ MA story ꯀꯂꯦꯛꯁꯟꯕꯨ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯄꯥꯎ ꯂꯣꯏꯖꯔꯦ꯫